ꯃꯩꯍꯧꯔꯣꯜꯗꯒꯤ ꯍꯧꯅ ꯂꯝꯗꯝ ꯑꯁꯤꯒꯤ ꯅꯤꯡꯈꯥ ꯇꯝꯕ ꯑꯃꯗꯤ ꯉꯝꯈꯩ ꯉꯥꯛꯅ ꯊꯝꯕꯗ ꯏꯃꯥ ꯏꯄꯥꯃꯛꯅꯤ ꯍꯥꯏꯔꯤꯕ ꯊꯥꯡ ꯑꯃꯗꯤ ꯇꯥꯅ ꯏꯁꯥꯕꯨ ꯉꯥꯛꯊꯣꯛꯆꯕꯗ ꯑꯆꯧꯕ ꯊꯧꯗꯥꯡ ꯑꯃ ꯂꯧꯗꯨꯅ ꯂꯥꯛꯂꯦ꯫ ꯄꯨꯋꯥꯔꯤꯒꯤ ꯇꯥꯡꯀꯛ ꯀꯌꯥꯗ ꯊꯣꯛꯈꯤꯕ ꯅꯤꯡꯇꯝ ꯂꯥꯟꯐꯝ ꯀꯌꯥꯗ ꯌꯦꯛꯅꯕꯅ ꯂꯥꯟꯉꯝ ꯐꯤꯔꯥꯜ ꯊꯦꯠꯈ꯭ꯔꯕꯁꯨ ꯉꯁꯤ ꯐꯥꯎꯕꯗ ꯈꯣꯡꯐꯝ ꯍꯟꯈꯤꯗ꯭ꯔꯕ ꯃꯩꯇꯩ ꯂꯥꯟꯃꯤꯁꯤꯡꯒꯤ ꯊꯧꯅ ꯉꯁꯤꯒꯤ ꯃꯤꯔꯣꯜꯅꯁꯨ ꯁꯛꯅ ꯁꯣꯟꯅꯔꯤ꯫ ꯏꯪ ꯀꯨꯝꯖꯥ 1918 ꯆꯍꯤ 8 ꯈꯨꯟꯇꯥꯛꯄ ꯏꯪ 1914ꯒꯤ ꯑꯦꯡꯂꯣ ꯕꯔꯃꯤꯁ ꯋꯥꯔ ꯑꯃꯗꯤ ꯏꯪ 1919 ꯒꯤ ꯑꯦꯡꯂꯣ ꯃꯅꯤꯄꯨꯔꯤ ꯋꯥꯔꯅꯆꯤꯡꯕ ꯂꯥꯟꯐꯝ ꯀꯌꯥꯗ ꯃꯤꯇꯩ ꯂꯥꯟꯃꯤꯁꯤꯡꯒꯤ ꯈꯨꯠꯁꯨ ꯊꯥꯡ ꯇꯥꯅ ꯑꯆꯧꯕ ꯊꯧꯒꯥꯏ ꯀꯌꯥ ꯂꯧꯈꯤ꯫ ꯂꯥꯏꯕꯛ ꯊꯤꯕꯗꯤ ꯏꯪ 1919 ꯒꯤ ꯑꯦꯡꯂꯣ ꯃꯅꯤꯄꯨꯔꯤ ꯋꯥꯔꯗ ꯁꯛꯇꯤ ꯂꯩꯔꯕ ꯕ꯭ꯔꯤꯇꯤꯁꯀꯤ ꯃꯈꯨꯠꯇ ꯃꯥꯏꯊꯤꯔꯕ ꯐꯥꯎꯕꯗ ꯈꯣꯡꯖꯣꯝꯒꯤ ꯂꯥꯟꯐꯝꯗꯒꯤ ꯃꯤꯇꯩ ꯂꯥꯟꯃꯤꯁꯤꯡ ꯃꯥꯏ ꯂꯩꯗꯨꯅ ꯆꯦꯟꯈꯤꯗꯦ꯫ ꯕ꯭ꯔꯤꯇꯤꯁꯅ ꯃꯅꯤꯄꯨꯔꯒꯤ ꯀꯣꯅꯨꯡ ꯂꯧꯁꯤꯟꯈ꯭ꯔꯕ ꯇꯨꯡꯗ ꯊꯥꯡ ꯇꯥ ꯑꯣꯔꯥꯏꯕ ꯑꯁꯤꯅ ꯃꯈꯣꯏꯒꯤ ꯃꯊꯛꯇ ꯂꯥꯟ ꯑꯃꯨꯛ ꯍꯧꯔꯛꯄ ꯌꯥꯏ ꯍꯥꯏꯕꯒꯤ ꯆꯤꯡꯅꯕꯅ ꯊꯥꯡ ꯇꯥ ꯑꯣꯔꯥꯏꯕ ꯑꯁꯤ ꯄꯨꯝꯊꯤꯡ ꯊꯤꯡꯖꯤꯟꯈꯤ꯫ ꯊꯥꯡ ꯇꯥ ꯑꯁꯤ ꯑꯩꯈꯣꯏꯒꯤ ꯏꯁꯥ ꯉꯥꯛꯊꯣꯛꯅꯕ ꯁꯦꯜꯐ ꯗꯤꯐꯦꯟꯁꯀꯤꯗꯃꯛꯇ ꯑꯃꯗꯤ ꯂꯩꯄꯥꯛ ꯉꯥꯛꯅꯕꯒꯤꯗꯃꯛꯇ ꯑꯥꯔꯠꯐꯣꯝ ꯑꯃ ꯑꯣꯏꯕ ꯑꯗꯨꯒꯨꯝꯕ ꯑꯥꯔꯠ ꯃꯈꯜ ꯑꯃꯅꯤ꯫ ꯊꯥꯡ ꯇꯥ ꯍꯥꯏꯕꯁꯤꯅ ꯔꯤꯄ꯭ꯔꯖꯦꯟ ꯇꯧꯔꯤꯁꯤ ꯃꯁꯤꯗꯩꯗ ꯑꯩꯈꯣꯏꯒꯤ ꯑꯅꯤ ꯊꯣꯛꯑꯦ ꯃꯥꯒꯤ ꯋꯥꯈꯜꯂꯣꯟꯁꯦ, ꯑꯃ ꯅꯨꯡꯒꯤ ꯑꯣꯏꯕ ꯑꯃ ꯄꯥꯟꯒꯤ ꯑꯣꯏꯕ ꯑꯃ꯫ ꯄꯥꯟꯗꯅ ꯁꯥ ꯂꯥꯟꯒꯤ, ꯑꯗꯨꯒ ꯇꯥꯁꯤꯅ ꯏꯄꯥꯅꯤ, ꯆꯨꯡꯒꯗꯤ ꯑꯁꯥꯡꯕ ꯑꯩꯈꯣꯏꯒꯤ ꯀꯩꯅꯣꯗꯣ ꯉꯥꯛꯊꯣꯛꯅꯅꯕ ꯑꯩꯈꯣꯏ ꯆꯨꯡꯒꯣꯏ ꯑꯁꯥꯡꯕ ꯍꯥꯏꯇꯥꯔꯦꯀꯣ, ꯁꯤ ꯀꯩꯅꯣꯁꯤꯅ ꯏꯃꯥꯅꯤ꯫ ꯑꯗꯒꯤ ꯊꯥꯡꯒ ꯆꯨꯡꯒꯣꯏ ꯄꯥꯏꯅ ꯂꯥꯟ ꯊꯦꯡꯅꯕ ꯃꯇꯝꯗ ꯊꯥꯡꯅ ꯏꯄꯥꯅꯤ ꯑꯗꯨꯒ ꯆꯨꯡꯒꯣꯏꯅ ꯏꯃꯥꯅꯤꯅ ꯁꯨꯃꯥꯏꯅ ꯇꯧꯗꯅ ꯍꯥꯏꯗꯤ ꯃꯁꯤ ꯂꯧꯏ ꯃꯥꯏ ꯀꯟꯁꯦꯞꯁꯤ꯫ ꯑꯊꯤꯡꯕ ꯀꯌꯥ ꯑꯃ ꯂꯩꯔꯕꯁꯨ ꯃꯇꯝ ꯑꯗꯨꯗ ꯊꯥꯡ ꯇꯥꯒꯤ ꯑꯣꯖꯥ ꯀꯌꯥꯅ ꯃꯍꯩ ꯑꯁꯤꯕꯨ ꯃꯥꯡꯍꯟꯅꯤꯡꯗꯕꯅ ꯅꯨꯃꯤꯗꯥꯡꯒꯤ ꯃꯇꯝꯗ ꯃꯤ ꯇꯥꯗꯕ ꯎꯃꯪ ꯋꯥꯃꯪꯅꯆꯤꯡꯕ ꯃꯐꯝꯁꯤꯡꯗ ꯂꯣꯟꯅ ꯊꯨꯞꯅ ꯊꯥꯡ ꯇꯥ ꯑꯣꯔꯥꯏꯗꯨꯅ ꯑꯃꯗꯤ ꯇꯝꯕꯤꯗꯨꯅ ꯂꯥꯛꯈꯤ꯫ ꯀꯔꯤꯒꯨꯝꯕ ꯕ꯭ꯔꯤꯇꯤꯁꯀꯤ ꯂꯥꯟꯃꯤꯁꯤꯡꯅ ꯈꯪꯈꯤꯕ ꯎꯈꯤꯕ ꯊꯣꯛꯂꯕꯗꯤ ꯂꯣꯏ ꯊꯥꯕ, ꯊꯋꯥꯏ ꯂꯧꯕꯅꯆꯤꯡꯕ ꯑꯍꯛꯄ ꯆꯩꯔꯥꯛ ꯀꯌꯥ ꯄꯤꯔꯝꯈꯤ꯫ ꯀꯩꯅꯣ ꯇꯤꯀꯦꯠꯁꯨ ꯐꯥꯅ ꯂꯥꯛꯄ ꯑꯗꯨꯒꯤ ꯀꯩꯅꯣꯗꯨꯕꯨꯗꯤ ꯃꯤ ꯌꯥꯝꯗꯕꯒꯤ ꯍꯟꯈ꯭ꯔꯦꯀꯣ, ꯑꯗꯣ ꯑꯀꯣꯟꯕꯩꯁꯤꯗꯤ ꯀꯣꯍꯤꯃꯥꯔꯣꯝꯗꯒꯤ ꯑꯗꯒꯤ ꯁꯣꯝꯗ ꯖꯤ ꯂꯥꯏꯟ ꯁꯣꯝꯗꯒꯤ ꯑꯗꯩ ꯕ꯭ꯔꯍꯃꯥꯔꯣꯝꯗꯒꯤ ꯃꯣꯏꯒꯤ ꯀꯩꯅꯣꯁꯤ ꯃꯥꯏꯀꯩ ꯑꯍꯨꯝꯁꯦ ꯐꯨꯖꯜꯂꯒ ꯑꯦꯇꯦꯛ ꯇꯧꯔꯛꯏꯅꯦꯕ꯫ ꯑꯗꯨꯒ ꯑꯩꯈꯣꯏ ꯂꯩꯔꯤꯕ ꯀꯩꯅꯣꯁꯤꯅꯁꯨ ꯃꯗꯨ ꯗꯤꯐꯦꯟ ꯇꯧꯕꯗ ꯈꯔ ꯋꯥꯅꯁꯤ ꯈꯪꯉꯕꯅꯦꯕ, ꯈꯪꯅ ꯍꯥꯏꯗꯤ ꯃꯗꯨ ꯁꯤꯕ ꯅꯥꯕ ꯀꯤꯗꯕ ꯑꯩꯈꯣꯏꯒꯤ ꯀꯩꯅꯣ ꯑꯃꯈꯛ ꯂꯩꯔꯒ ꯊꯦꯡꯅꯔꯛꯄꯗꯣ ꯃꯗꯨ ꯕ꯭ꯔꯤꯇꯤꯁꯅ ꯈꯪꯉꯦꯕ꯫ ꯑꯗꯨꯅ ꯃꯔꯝ ꯑꯣꯏꯗꯨꯅ ꯉꯁꯥꯏꯒꯤ ꯃꯈꯣꯏꯅ ꯑꯩꯈꯣꯏꯒꯤ ꯃꯅꯤꯄꯨꯔꯁꯤ ꯃꯣꯏꯅ ꯂꯧꯁꯤꯜꯂꯒꯁꯨ ꯑꯃꯨꯛ ꯍꯟꯅ ꯔꯤꯚꯣꯜꯠ ꯇꯧꯔꯛꯀꯅꯤ ꯍꯥꯏꯕꯒꯤ ꯃꯣꯏꯗ ꯆꯤꯡꯅꯕ ꯂꯩꯕ ꯍꯥꯏꯇꯥꯔꯦꯀꯣ꯫ ꯑꯗꯨꯅ ꯃꯔꯝ ꯑꯣꯏꯗꯨꯅ ꯍꯥꯏꯗꯤ ꯂꯥꯟꯒꯤ ꯃꯣꯏ ꯂꯩꯔꯝꯃꯤ ꯈꯨꯠꯁꯨ ꯈꯨꯠꯂꯥꯏ ꯃꯌꯥꯝ, ꯊꯥꯡ ꯇꯧꯔꯝꯕ ꯃꯌꯥꯝꯁꯨ ꯂꯣꯏꯅꯃꯛ ꯁꯔꯦꯟꯗꯔ ꯇꯧꯒꯗꯕꯅꯤ ꯍꯥꯏꯕꯒꯤ ꯀꯩꯅꯣ ꯑꯃ ꯃꯣꯏꯅ ꯂꯥꯎꯊꯣꯛꯑꯒ ꯑꯗꯩꯗ ꯀꯩꯅꯣ ꯇꯧꯈꯤꯕꯅꯦꯕ, ꯈꯨꯠꯁꯨ ꯈꯨꯠꯂꯥꯏ ꯐꯥꯖꯤꯟꯈꯤꯕ ꯑꯗꯨꯒ ꯇꯝꯕꯐꯥꯎ ꯊꯤꯡꯈꯤꯕ ꯍꯥꯏꯇꯥꯔꯦ꯫ ꯃꯇꯝ ꯁꯥꯡꯅ ꯃꯨꯠꯊꯔꯨꯔꯕꯁꯨ ꯃꯅꯤꯄꯨꯔꯅ ꯕ꯭ꯔꯤꯇꯤꯁꯀꯤ ꯐꯤꯕꯥꯅꯨꯡꯗꯒꯤ ꯅꯤꯡꯈꯥ ꯍꯦꯛ ꯇꯝꯂꯛꯄ ꯃꯤꯀꯨꯞꯇꯒꯤ ꯍꯧꯅ ꯀꯂꯥ ꯑꯁꯤ ꯅꯧꯅ ꯑꯃꯨꯛ ꯃꯌꯣꯜ ꯆꯣꯡꯕ ꯍꯧꯔꯛꯈꯤ꯫ ꯂꯥꯟꯕꯨꯡꯗ ꯌꯦꯛꯅꯕꯁꯤꯡꯒ ꯆꯥꯏꯅꯕꯗ ꯁꯤꯖꯤꯟꯅꯔꯝꯕ ꯈꯨꯠꯂꯥꯏ ꯑꯁꯤ ꯉꯁꯤꯗꯤ ꯃꯇꯝꯅ ꯍꯣꯡꯂꯛꯄꯒꯤ ꯏꯔꯣꯏꯅꯅ ꯑꯥꯔꯠ ꯐꯣꯔꯝ ꯑꯃ ꯑꯣꯏꯅ ꯃꯤꯌꯥꯝꯅ ꯁꯛꯈꯪꯅꯔꯤ꯫ ꯀ꯭ꯂꯥꯁ 10, 9, 10 ꯑꯗꯩ 11, 12 ꯁꯤꯐꯥꯎꯗꯤ ꯍꯥꯏ ꯁ꯭ꯀꯨꯜꯒꯤ ꯊꯥꯛꯇ ꯑꯗꯒꯤ ꯍꯥꯌꯔ ꯁꯦꯀꯦꯟꯗꯔꯤ ꯊꯥꯛꯇ ꯕꯣꯔꯗꯅ ꯑꯦꯄ꯭ꯔꯨꯞ ꯇꯧꯔꯒ ꯃꯁꯤ ꯄꯩꯈꯥ ꯊꯥꯔꯦ꯫ ꯑꯗꯒꯤ ꯑꯃꯨꯛ ꯀꯜꯆꯔꯦꯜ ꯌꯨꯅꯤꯚꯔꯁꯤꯇꯤ ꯂꯥꯛꯄꯗꯒꯤ BA ꯀꯩꯅꯣ ꯐꯥꯎꯕꯗ ꯊꯥꯔꯦ꯫ ꯑꯗꯣ ꯃꯁꯤ ꯍꯥꯏꯗꯤ ꯈꯔ ꯂꯩꯔꯒ ꯑꯩꯈꯣꯏꯒꯤ ꯍꯧꯖꯤꯛꯀꯤ ꯂꯩꯔꯤꯕ ꯑꯍꯥꯟꯕꯒꯤ ꯀꯩꯅꯣ ꯒ꯭ꯔꯦꯖꯨꯋꯦꯠꯀꯤ ꯇ꯭ꯔꯦꯟ ꯑꯃ ꯆꯠꯂꯤꯁꯦ, ꯃꯁꯤ ꯂꯣꯏꯔꯀꯥꯟꯗꯗꯤ ꯑꯩꯈꯣꯏꯒꯤ MA ꯑꯃꯨꯛ ꯀꯣꯔꯁꯁꯤ ꯂꯩꯔꯛꯑꯅꯦꯕ꯫ ꯉꯁꯤꯗꯤ ꯊꯥꯡ ꯇꯥ ꯍꯥꯏꯔꯤꯕ ꯑꯥꯔꯠ ꯐꯣꯔꯝ ꯑꯁꯤ ꯕꯣꯔꯗ ꯑꯣꯐ ꯁꯦꯀꯦꯟꯗꯔꯤ ꯑꯦꯖꯨꯀꯦꯁꯟ ꯃꯅꯤꯄꯨꯔ ꯑꯃꯗꯤ ꯀꯥꯎꯟꯁꯤꯜ ꯑꯣꯐ ꯍꯥꯌꯔ ꯁꯦꯀꯦꯟꯗꯔꯤ ꯑꯦꯖꯨꯀꯦꯁꯟ ꯃꯅꯤꯄꯨꯔꯒꯤ ꯃꯈꯥꯗ ꯀ꯭ꯂꯥꯁ 9, 10 ꯑꯃꯗꯤ 11 ꯐꯥꯎꯕꯒꯤ ꯁꯤꯂꯦꯕꯁꯇ ꯁꯕꯖꯦꯛ ꯑꯃ ꯑꯣꯏꯅ ꯌꯥꯎꯔꯤ꯫ ꯃꯅꯤꯄꯨꯔ ꯀꯜꯆꯔꯦꯜ ꯌꯨꯅꯤꯚꯔꯁꯤꯇꯤꯒꯤ ꯃꯈꯥꯗ ꯕꯦꯆꯂꯔ ꯑꯣꯐ ꯑꯥꯔꯠꯁ ꯊꯥꯡ ꯇꯥ ꯍꯥꯏꯗꯨꯅ ꯇꯣꯉꯥꯟꯕ ꯀꯣꯔꯁ ꯑꯃ ꯍꯥꯞꯆꯤꯟꯗꯨꯅ ꯊꯥꯡ ꯇꯥ ꯑꯁꯤꯕꯨ ꯌꯣꯛꯈꯠꯅꯕ ꯍꯣꯠꯅꯔꯤ꯫ ꯃꯗꯨꯗꯒꯤꯁꯨ ꯍꯦꯟꯗꯣꯛꯇꯨꯅ ꯉꯁꯤꯗꯤ ꯃꯥꯂꯦꯝꯒꯤ ꯂꯩꯕꯥꯛ ꯀꯌꯥ ꯑꯃꯅ ꯌꯥꯝꯅ ꯄꯥꯝꯅ ꯑꯃꯗꯤ ꯊꯋꯥꯏ ꯌꯥꯎꯅ ꯀꯂꯥ ꯑꯁꯤꯕꯨ ꯇꯝꯕ ꯂꯥꯛꯅꯔꯤ꯫ ꯊꯥꯡ ꯇꯥꯁꯤ ꯑꯩꯈꯣꯏꯗ ꯐꯥꯎꯖꯔꯤꯁꯦ MA ꯑꯗꯒꯤ ꯀꯩꯅꯣ ꯐꯥꯎꯕ ꯃꯣꯏꯒꯤ ꯀꯩꯅꯣ PhD ꯇꯧꯗꯅ ꯈꯣꯠꯇꯅ ꯇꯧꯔꯒ ꯁꯕꯖꯦꯛ ꯑꯃ ꯑꯣꯏꯅ ꯃꯁꯤ ꯍꯥꯏꯗꯤ ꯌꯨꯅꯤꯚꯔꯁꯤꯇꯤꯗ ꯀꯩꯗ ꯂꯩꯍꯧꯕ ꯍꯥꯏꯇꯥꯔꯦꯀꯣ, ꯃꯗꯨꯁꯨ ꯄꯥꯝꯖꯩ꯫ ꯑꯗꯨꯒ ꯁꯤ ꯊꯥꯡ ꯇꯥꯁꯤ ꯑꯩꯈꯣꯏꯅ ꯆꯨꯝꯅ ꯏꯆꯝ ꯆꯝꯕ ꯁꯕꯖꯦꯛ ꯃꯆꯥ ꯑꯃ ꯅꯠꯇꯦꯕ, ꯃꯁꯤ ꯌꯥꯝ ꯑꯆꯧꯕ ꯁꯕꯖꯦꯛ ꯑꯃꯅꯦꯕ꯫
ꯑꯆꯧꯕ ꯁꯕꯖꯦꯛ ꯑꯃꯅꯤ ꯍꯥꯏꯕꯗꯤ ꯀꯩꯅꯣꯕꯨ ꯑꯩꯈꯣꯏꯒꯤ ꯃꯇꯝ ꯑꯃꯗ ꯃꯁꯤ ꯂꯩꯉꯥꯛꯂꯣꯟꯁꯨ ꯑꯣꯏꯕ ꯂꯩꯕꯥꯛ ꯉꯥꯛꯄꯒꯤ नुमित ताबा लेती हाइनरंबा अखोगी ब्रिटिश साम्राज्य फावबगा खोंगफम हंदना अखोई लान मायुकनखिबा मैतै लानमिसिगी खुछु अमोरिबा थांग अमदिता ngасidi matamgi honglakpagi matungina sports ki art form ama oina malemgi miyamna sakhangnabiri matam amada sitharuba kala ase ngasidi kala asibu pamjaba amadi nungsijaba miyoi kayana kala asibu yokhatnabagi damakta inkhalagliba naha singda kala asigi matangda takpi tambibagi thabak kaya chathari furup amagi identity haibasi furup adugi nat amadi chatnabina masak takli ipa ipuna thambiraba asuk fazaraba akhoigi nat amadi chatnabi sing asi yokhatpatana akhoigi identity ngakpagi amatangaraba pambai amani jagoi sei khaktana tana hairiba akhoigi malemgi miyamna pamnaraba art form asigisu akaknaba policy amasung program thambiduna art form asibu yokhatpagi tangai fadaba leibra haibasi hangbaya ba wahang ama oirari camera person posangbam sarat chandra galoinana paudamjiriba sarat anobam tom tv news imphal